ꯑꯁꯤꯗ ꯏꯖꯥꯇꯤ ꯀꯌꯥ ꯑꯃ ꯂꯣꯠꯇꯨꯅ ꯊꯝꯃꯤ꯫ ꯃꯃꯥ ꯑꯣꯏꯕꯤꯁꯤꯡꯒꯤ ꯊꯃꯣꯏꯗꯒꯤ, ꯊꯃꯣꯏꯒꯤ ꯀꯥꯆꯤꯟꯅꯨꯡꯗ ꯂꯣꯠꯁꯤꯟꯗꯨꯅ ꯊꯝꯂꯝꯂꯕ ꯑꯗꯨꯒꯨꯝꯂꯕ ꯏꯆꯥ ꯀꯌꯥ ꯑꯃꯅꯤ ꯉꯁꯤ ꯈꯪꯂꯛꯀꯅꯤ, ꯃꯤꯄꯨꯝꯗ ꯇꯥꯏꯕꯪ ꯄꯨꯝꯅꯃꯛꯇ ꯐꯣꯡꯗꯣꯔꯛꯀꯅꯤ, ꯑꯩꯈꯣꯏꯒꯤꯁꯨ ꯂꯩꯖꯔꯤ ꯑꯁꯤꯒꯨꯝꯕ ꯏꯆꯥ ꯍꯥꯏꯗꯅ꯫ ꯑꯗꯨꯅ ꯃꯇꯝ ꯄꯨꯝꯅꯃꯛꯇ ꯑꯩꯈꯣꯏꯅ ꯊꯧꯅꯥ ꯐꯅ ꯂꯩꯒꯗꯕꯅꯤ꯫ ꯑꯗꯨꯕꯨ ꯄꯦꯟꯗꯕꯗꯤ ꯀꯌꯥꯅꯤ, ꯏꯆꯥ ꯑꯣꯏꯕꯅꯤꯅ꯫ ꯄꯤꯛꯂꯤꯕ ꯅꯧꯔꯤꯕ ꯃꯍꯥꯛꯅ ꯅꯣꯛꯇꯨꯅ ꯈꯦꯗꯨꯅ ꯉꯔꯥꯡꯗꯤ ꯆꯣꯡꯗꯨꯅ ꯆꯠꯈ꯭ꯔꯕ ꯃꯇꯝꯗ ꯉꯁꯤꯗꯤ ꯀꯔꯤꯒꯤꯗꯃꯛꯇ ꯂꯩꯒꯤ ꯗꯣꯂꯥꯏ ꯇꯣꯡꯗꯨꯅ ꯇꯨꯃꯤꯟꯅ ꯀꯧꯕ ꯉꯥꯡꯕ ꯇꯥꯗꯅ ꯅꯪꯒꯤ ꯅꯆꯤꯟ ꯅꯃꯥꯟꯅꯕ ꯃꯌꯥꯝ ꯑꯃ, ꯅꯃꯥ ꯑꯣꯏꯕꯤ ꯀꯌꯥ, ꯅꯄꯥ ꯅꯄꯜ ꯑꯣꯏꯕ ꯀꯌꯥ ꯑꯃꯅ ꯉꯁꯤ ꯂꯥꯛꯄ ꯃꯇꯝꯗ ꯅꯪꯕꯨ ꯀꯧꯕ ꯃꯇꯝꯗ ꯀꯔꯤꯒꯤꯗꯃꯛꯇꯅꯣꯅꯦ ꯏꯃꯥ ꯏꯕꯨꯡꯉꯣ ꯅꯪꯅ ꯈꯨꯝꯗ꯭ꯔꯤꯕ? ꯀꯔꯤꯒꯤꯗꯃꯛꯇꯅꯣꯅꯦ ꯅꯪꯅ ꯇꯨꯃꯤꯟꯅ ꯂꯩꯊꯣꯛꯂꯤꯕ? ꯃꯃꯥ ꯑꯣꯏꯕꯤꯁꯤꯡꯅ ꯀꯔꯤꯒꯤꯗꯃꯛꯇ ꯈꯥꯡꯕ ꯉꯝꯒꯅꯤ? ꯅꯪꯒꯤ ꯃꯃꯥ ꯑꯣꯏꯕꯤ ꯈꯨꯗꯤꯡꯃꯛꯀꯤ ꯐꯤꯖꯤꯒꯤ ꯃꯃꯤꯅꯤ, ꯃꯅꯤꯄꯨꯔ ꯏꯃꯥꯒꯤ ꯃꯆꯥꯅꯤ, ꯃꯤꯡꯂꯦꯟ ꯑꯊꯣꯛꯄ ꯅꯠꯇꯦ, ꯑꯊꯧꯕ ꯍꯥꯏꯅ ꯀꯧꯔꯒꯦ ꯅꯪ ꯉꯁꯤꯗꯒꯤ ꯍꯧꯅ꯫ ꯄꯤꯌꯥ, ꯅꯪꯕꯨ ꯑꯊꯧꯕ ꯍꯥꯏꯅ ꯏꯃꯥꯅ ꯀꯧꯔꯒꯦꯀꯣ, ꯄꯤꯌꯥ꯫ ꯔꯦꯂꯤ ꯑꯣꯏꯅ ꯏꯔꯤꯁꯤꯅ ꯄꯥꯎꯅꯦ꯫ ꯅꯃꯥꯟꯅꯕꯁꯤꯡꯕꯨ ꯈꯣꯟꯖꯦꯜ ꯇꯥꯔꯣꯏꯗꯕ ꯑꯁꯤꯅ ꯀꯔꯤꯒꯨꯝꯕ ꯅꯣꯏ ꯅꯍꯥ ꯈꯔ ꯂꯥꯛꯑꯣ, ꯁꯤ ꯃꯥ ꯂꯧꯊꯣꯛꯀꯦ꯫ ꯒꯥꯔꯤ ꯑꯝꯇ꯫ ꯍꯧꯖꯤꯛ ꯂꯩꯈꯤꯗꯕ ꯌꯥꯎꯗꯕ ꯍꯛꯆꯥꯡ ꯃꯐꯝ ꯑꯁꯤꯗ ꯃꯥꯏꯕꯝ ꯆꯤꯡꯅꯨꯡꯗ ꯇꯥꯖꯔꯤ꯫ ꯃꯔꯝ ꯑꯁꯤꯅ ꯏꯔꯝꯗꯝ ꯑꯁꯤꯒꯤ ꯏꯔꯩꯄꯥꯛꯇ ꯏꯄꯥ ꯏꯄꯨ ꯄꯨꯝꯅꯃꯛꯅ ꯑꯩꯈꯣꯏ ꯐꯝꯃꯥ ꯍꯜꯂꯣꯏꯁꯤ꯫ ꯃ꯭ꯌꯥꯟꯃꯥꯔꯗꯒꯤ ꯊꯣꯝꯖꯤꯜꯂꯛꯄ ꯃ꯭ꯌꯥꯟꯃꯥꯔ ꯂꯥꯜꯍꯧꯕꯁꯤꯡ, ꯃ꯭ꯌꯥꯟꯃꯥꯔ ꯃꯆꯥꯁꯤꯡ ꯑꯩꯈꯣꯏ ꯄꯨꯟꯅ ꯇꯛꯊꯣꯛꯃꯤꯟꯅꯕꯒꯤ, ꯇꯥꯟꯊꯣꯛꯃꯤꯟꯅꯕꯒꯤ ꯑꯗꯨꯒꯨꯝꯕ ꯋꯥꯁꯛ ꯑꯗꯨ ꯑꯩꯈꯣꯏ ꯂꯧꯃꯤꯟꯅꯁꯤ꯫ ꯊꯧꯅꯥ ꯍꯟꯗꯅ ꯃꯍꯥꯛꯀꯨꯝꯕ ꯆꯥꯝꯃ ꯆꯥꯝꯃ ꯂꯤꯁꯤꯡ ꯂꯤꯁꯤꯡ ꯁꯤꯈ꯭ꯔꯕꯁꯨ ꯑꯩꯈꯣꯏ ꯍꯟꯕ ꯂꯩꯇꯅ ꯑꯩꯈꯣꯏ ꯊꯦꯡꯅꯈꯤꯒꯅꯤ꯫ ꯏꯔꯩꯄꯥꯛ ꯑꯁꯤ ꯑꯩꯈꯣꯏ ꯄꯨꯟꯅ ꯀꯟꯃꯤꯟꯅꯒꯗꯕꯅꯤ, ꯃꯩꯇꯩ ꯑꯩꯈꯣꯏ ꯄꯨꯟꯁꯤꯟꯒꯗꯕꯅꯤ ꯍꯥꯏꯕ ꯑꯗꯨꯒꯨꯝꯕ ꯋꯥꯈꯜꯂꯣꯟ ꯑꯃ ꯑꯩꯈꯣꯏ ꯆꯞ ꯌꯨꯡꯅ ꯂꯦꯞꯃꯤꯟꯅꯅꯕꯒꯤ ꯐꯤꯔꯦꯞ ꯑꯗꯨ ꯂꯧꯃꯤꯟꯅꯅꯕꯒꯤꯗꯃꯛꯇ ꯏꯔꯝꯗꯝ ꯑꯁꯤꯒꯤ ꯏꯔꯩꯄꯥꯛꯆꯥ ꯈ꯭ꯋꯥꯏ ꯄꯨꯝꯅꯃꯛꯀꯤ ꯃꯐꯝꯗ ꯅꯣꯂꯨꯛꯅ ꯍꯪꯒꯠꯆꯔꯤ꯫ ꯑꯊꯧꯕ ꯑꯃ ꯇꯥꯔꯤ ꯕ꯭ꯌꯥꯁ ꯅꯤꯡꯊꯧꯖꯝꯅ꯫ ꯃꯩꯇꯩ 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 ꯑꯩꯈꯣꯏ ꯄꯨꯟꯅꯁꯤ ꯀꯈꯣꯟ ꯄꯥꯎꯈꯨꯝꯕꯤꯌꯨ꯫ ꯃꯩꯇꯩ ꯑꯩꯈꯣꯏ! ꯃꯩꯇꯩ ꯑꯩꯈꯣꯏ! ꯃꯩꯇꯩ ꯑꯩꯈꯣꯏ! ꯃꯌꯥꯝ ꯑꯃꯁꯨꯡ ꯃꯌꯥꯝ ꯃꯆꯥꯁꯤꯡ! ꯃꯌꯥꯝꯒꯤ ꯂꯥꯜꯍꯧꯕ ꯑꯃꯁꯨꯡ ꯃꯌꯥꯝꯒꯤ ꯃꯆꯥꯁꯤꯡ! ꯃ꯭ꯌꯥꯟꯃꯥꯔ ꯂꯥꯜꯍꯧꯕꯁꯤꯡ ꯑꯃꯁꯨꯡ ꯃ꯭ꯌꯥꯟꯃꯥꯔ ꯃꯆꯥꯁꯤꯡ! ꯂꯥꯛꯑꯣ, ꯂꯥꯛꯑꯣ, ꯁꯣꯝꯗꯒꯤ ꯂꯥꯛꯄꯤꯔꯣ, ꯁꯣꯝꯗꯒꯤ ꯂꯥꯛꯄꯤꯔꯣ꯫ ꯅꯪꯅ ꯃꯥꯅ ꯉꯥꯏꯍꯧꯔꯤꯕ꯫ KMKꯒꯤ ꯂꯨꯆꯤꯡꯕꯁꯤꯡ, ꯑꯔꯥꯝꯕꯥꯏꯒꯤ ꯂꯨꯆꯤꯡꯕꯁꯤꯡ, KKꯒꯤ ꯂꯨꯆꯤꯡꯕꯁꯤꯡ, ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡꯁꯨ ꯃꯐꯝ ꯑꯁꯤꯗ ꯂꯥꯛꯇꯨꯅ ꯂꯤꯀꯟ ꯂꯩꯀꯟ ꯇꯝꯕꯤꯔꯒꯅꯤ꯫ ꯃꯔꯝ ꯑꯁꯤꯅ ꯑꯩꯈꯣꯏ ꯋꯥꯔꯕꯁꯨ ꯋꯥꯅ ꯄꯥꯏꯕꯤꯒꯤ ꯏꯆꯤꯜ ꯏꯅꯥꯎ ꯏꯆꯦ ꯏꯆꯜ ꯇꯣꯉꯥꯟ ꯇꯣꯉꯥꯟꯕ ꯁꯥꯇ꯭ꯔꯒꯤ ꯃꯍꯩꯔꯣꯏꯁꯤꯡꯒꯤ ꯂꯨꯞ, ꯇꯣꯉꯥꯟ ꯇꯣꯉꯥꯟꯕ ꯂꯨꯞ ꯀꯌꯥ ꯑꯩ ꯄꯨꯝꯅꯃꯛꯀꯤ ꯃꯐꯝꯗ ꯍꯟꯅ ꯍꯟꯅ ꯅꯣꯔꯨꯛꯆꯔꯤ꯫ ꯂꯩ ꯃꯅꯥ ꯑꯃꯃꯝꯇꯪ ꯑꯣꯏꯔꯕꯁꯨ ꯀꯠꯇꯨꯅ ꯃꯩꯇꯩ ꯀꯪꯕꯥꯏ ꯑꯃꯁꯨꯡ ꯇꯣꯔꯕꯨꯡ ꯕꯪꯂꯥꯗ ꯑꯗꯨꯒꯤ ꯄꯥꯝꯗꯕ ꯊꯧꯗꯣꯛ ꯈꯔꯅ ꯃꯔꯝ ꯑꯣꯏꯔꯒ ꯑꯩꯈꯣꯏꯒꯤ ꯃ꯭ꯌꯥꯟꯃꯥꯔꯗꯒꯤ ꯂꯥꯛꯄ ꯀꯨꯀꯤꯁꯤꯡ, ꯑꯗꯨꯒ ꯃ꯭ꯌꯥꯟꯃꯥꯔ ꯃꯆꯥꯁꯤꯡꯅ ꯅꯣꯡꯃꯩ ꯄꯥꯏꯕ ꯂꯥꯜꯍꯧꯕꯁꯤꯡꯅ ꯑꯩꯈꯣꯏꯒꯤ ꯃꯩꯇꯩ ꯃꯌꯥꯝ ꯑꯃ ꯅꯣꯡꯃꯩꯅ ꯀꯥꯞꯇꯨꯅ ꯍꯥꯠꯄ, ꯌꯨꯝ ꯃꯩ ꯊꯥꯕ ꯑꯁꯤꯅꯆꯤꯡꯕ ꯑꯩꯈꯣꯏ ꯍꯧꯖꯤꯛꯐꯥꯎꯗꯤ ꯀꯟꯐꯥꯔꯝ ꯇꯧꯗꯦ꯫ ꯅꯨꯄꯤ ꯃꯌꯥꯝ ꯑꯃ ꯑꯩꯈꯣꯏ ꯔꯦꯞ ꯇꯧꯔꯒ ꯃꯃꯥꯡꯗ ꯍꯥꯠꯄꯒꯤ ꯄꯥꯎ ꯐꯥꯎꯗ ꯑꯩꯈꯣꯏꯗ ꯂꯩꯕꯅ ꯃꯔꯝ ꯑꯣꯏꯔꯒꯅ ꯃꯅꯤꯄꯨꯔ ꯃꯐꯝ ꯄꯨꯝꯅꯃꯛꯇ ꯃꯩ ꯆꯥꯛꯇꯅ ꯍꯥꯠꯅ ꯁꯨꯅꯕꯒꯤ ꯑꯆꯧꯕ ꯏꯔꯥꯡ ꯑꯃ ꯊꯣꯛꯄꯁꯤꯅ ꯃꯔꯝ ꯑꯣꯏꯔꯒ ꯅꯝꯕꯣꯜ ꯃꯥꯏꯀꯩꯒꯤꯁꯨ ꯑꯗꯨꯒꯨꯝꯕ ꯈꯣꯏꯁꯥꯎꯅꯔꯕ ꯅꯍꯥ ꯃꯌꯥꯝ ꯑꯃꯅ ꯍꯥꯏꯔꯤꯕ ꯃꯦꯒꯤ ꯇꯥꯡ 3ꯒꯤ ꯅꯨꯡꯊꯤꯜꯗꯒꯤ ꯍꯧꯅ ꯊꯣꯛꯂꯛꯇꯨꯅ ꯁ꯭ꯄꯣꯟꯇꯦꯅꯁꯂꯤ ꯍꯧꯅꯔꯨꯕ ꯂꯩꯇꯅ ꯊꯣꯛꯂꯛꯇꯨꯅ ꯑꯗꯨꯒꯨꯝꯕ ꯂꯝꯕꯤꯗ ꯊꯣꯛꯂꯛꯇꯨꯅ ꯄ꯭ꯔꯣꯇꯦꯁ ꯇꯧꯗꯅ, ꯈꯨꯠꯂꯥꯏ ꯌꯥꯎꯗꯅ ꯑꯩꯈꯣꯏ ꯑꯗꯨꯒꯨꯝꯕ ꯃ꯭ꯌꯥꯟꯃꯥꯔ ꯃꯆꯥꯁꯤꯡ ꯅꯣꯡꯃꯩ ꯑꯐ ꯑꯐꯕ ꯁꯣꯐꯤꯁꯇꯤꯀꯦꯠ ꯒꯟ ꯄꯥꯏꯕꯁꯤꯡꯗꯨ ꯊꯦꯡꯅꯅꯕ ꯑꯗꯨꯒꯤ ꯈꯣꯏꯁꯥꯎꯅꯕ ꯂꯩꯕꯗꯒꯤ ꯁꯨꯃꯥꯏꯅ ꯊꯣꯛꯂꯛꯑꯦ꯫ ꯊꯣꯛꯂꯛꯄ ꯃꯇꯝꯗ ꯈꯨꯠꯂꯥꯏ ꯌꯥꯎꯖꯗꯅ ꯉꯔꯥꯡꯁꯤ ꯑꯩꯈꯣꯏꯒꯤ ꯍꯥꯏꯔꯤꯕ ꯅꯝꯕꯣꯜ ꯃꯥꯏꯕꯝ ꯆꯤꯡꯅꯤꯡꯗꯒꯤ ꯂꯩꯈꯤꯗ꯭ꯔꯕ ꯏꯆꯥ ꯕꯤꯌꯥꯁ ꯅꯤꯡꯊꯧꯖꯝ, ꯃꯍꯥꯛꯀꯤ ꯑꯄꯣꯛꯄ ꯃꯃꯤꯡꯅ ꯅꯤꯡꯊꯧꯖꯝ ꯅꯤꯡꯊꯦꯝ ꯑꯃꯁꯨꯡ ꯅꯤꯡꯊꯧꯖꯝ ꯑꯣꯡꯕꯤ ꯑꯁꯥ ꯍꯥꯏꯔꯤꯕ ꯆꯍꯤ 23ꯃꯨꯛꯇ ꯉꯥꯏꯔꯤꯕ ꯑꯉꯥꯡ ꯑꯁꯤ ꯃꯈꯣꯏ ꯃꯌꯥꯝ, ꯃꯃꯥꯟꯅꯕꯁꯤꯡ ꯃꯌꯥꯝꯅ ꯑꯩꯈꯣꯏ ꯍꯧꯔꯒ ꯑꯩꯈꯣꯏ ꯁꯨꯝ ꯊꯣꯛꯂꯛꯄꯗꯨꯗ ꯃꯥꯗꯤ ꯑꯥꯔꯃꯤ ꯂꯥꯛꯑꯦ ꯍꯥꯏꯗꯅ ꯃꯥꯁꯤ ꯆꯦꯟꯁꯤꯟꯖꯔꯒ ꯅꯝꯕꯣꯜ ꯀꯣꯡꯈꯥꯝ ꯑꯋꯥꯡꯒꯤ ꯆꯦꯟꯁꯤꯟꯖꯔꯒ ꯍꯥꯏꯔꯤꯕ ꯊꯧꯅꯥꯎꯖꯝꯒꯤ ꯀꯣꯟꯊꯣꯡ ꯃꯄꯥꯁꯤꯗ ꯒꯥꯔꯤ ꯑꯃꯒꯤ ꯃꯔꯨꯝꯗ ꯂꯣꯠꯇꯨꯅ ꯄꯥꯛꯊꯔꯒ ꯂꯣꯠꯇꯅ ꯂꯩꯕ, ꯃꯥꯅ ꯌꯨꯝ ꯆꯠꯅꯅꯕ ꯆꯠꯈ꯭ꯔꯕ꯭ꯔꯥ, ꯑꯥꯔꯃꯤꯗꯨ ꯆꯠꯈ꯭ꯔꯕ꯭ꯔꯥ ꯍꯥꯏꯅ ꯑꯗꯨꯃꯥꯏꯅ ꯆꯦꯞꯊꯣꯛꯂꯒ ꯌꯦꯡꯕ ꯃꯇꯝꯗ, ꯑꯥꯔꯃꯤꯒꯤ ꯑꯩꯈꯣꯏꯒꯤ ꯃꯤꯅꯨꯡꯁꯤ ꯈꯪꯗ꯭ꯔꯕ ꯑꯗꯨꯒꯨꯝꯕ ꯍꯦꯛꯇ ꯈꯨꯠꯂꯥꯏ ꯁꯨꯡꯄꯥꯏ ꯄꯥꯏꯗꯕ ꯃꯤꯌꯥꯝꯗꯨꯕꯨ ꯍꯦꯛꯇ ꯎꯕ ꯃꯇꯝꯗ ꯅꯣꯡꯃꯩ ꯕꯨꯂꯦꯠ 1000ꯒꯤ ꯃꯊꯛꯇ ꯀꯥꯞꯇꯨꯅ ꯃꯀꯣꯛꯇ ꯄꯥꯟꯗꯅ ꯑꯩꯈꯣꯏ ꯇꯥꯔꯒ ꯂꯩꯔꯦ꯫ ꯇꯥꯔꯒ ꯂꯩꯔꯤꯕ ꯃꯃꯥꯟꯅꯕꯁꯤꯡꯅ ꯈꯣꯝꯒꯠꯄ ꯐꯥꯎꯕ ꯉꯝꯗꯕꯒꯤ ꯑꯗꯨꯒꯨꯝꯕ ꯐꯤꯕꯝ ꯑꯃꯗ ꯉꯔꯥꯡꯗꯣ ꯂꯥꯏꯕꯛ ꯊꯤꯕ ꯊꯧꯗꯣꯛ ꯑꯃ ꯊꯣꯛꯈ꯭ꯔꯦ꯫ ꯃꯁꯤ ꯇꯁꯦꯡꯅ ꯑꯩꯈꯣꯏ ꯂꯥꯏꯕꯛ ꯊꯤꯕꯅꯤ꯫ ꯑꯁꯤꯒꯨꯝꯕ ꯇꯧꯒꯗꯕ ꯃꯐꯝ ꯆꯨꯔꯆꯥꯟꯄꯨꯔꯒꯨꯝꯕ, ꯀꯥꯡꯕꯥꯏꯒꯨꯝꯕ, ꯀꯨꯀꯤ ꯃꯤꯂꯤꯇꯦꯟ, ꯑꯗꯨꯁꯨ ꯃ꯭ꯌꯥꯟꯃꯥꯔꯗꯒꯤ ꯂꯥꯛꯄ ꯑꯗꯨꯒꯨꯝꯕ ꯀꯨꯀꯤ ꯃꯤꯂꯤꯇꯦꯟꯁꯤꯡꯅ ꯃꯩꯇꯩ ꯃꯤꯆꯝ ꯃꯌꯥꯝꯗ ꯍꯧꯖꯤꯛ ꯂꯩꯃꯔꯥꯝꯗ, ꯑꯗꯨꯒ ꯏꯔꯦꯡꯕꯝꯗ, ꯀꯩꯅꯧꯗ, ꯑꯗꯨꯒ ꯂꯣꯏꯅꯅ ꯀꯥꯃꯨꯡꯗ ꯂꯩꯔꯤꯕ ꯇꯣꯉꯥꯟ ꯇꯣꯉꯥꯟꯕ ꯁꯤꯗꯩꯗ ꯀꯨꯝꯊꯔꯛꯑꯦ ꯍꯥꯏꯗꯅ ꯇꯧꯔꯒ ꯑꯦꯇꯦꯛ ꯇꯧꯅꯅꯕ ꯍꯣꯠꯅꯔꯤꯕ ꯇꯣꯉꯥꯟ ꯇꯣꯉꯥꯟꯕ ꯃꯐꯝꯁꯤꯡꯗ ꯂꯥꯜꯍꯧꯕꯁꯤꯡꯁꯤꯅ ꯑꯦꯇꯦꯛ ꯇꯧꯔꯤꯕꯁꯦ, ꯃꯁꯤꯁꯦ ꯊꯤꯡꯕꯤꯕꯒꯤ ꯃꯍꯨꯠꯇ ꯈꯨꯠꯂꯥꯏ ꯄꯥꯏꯖꯗꯕ, ꯃꯇꯨ ꯁꯣꯟꯖꯕ ꯃꯩꯇꯩ, ꯁꯤꯡꯒꯜ ꯕꯦꯔꯦꯜ ꯑꯃꯐꯥꯎ ꯂꯩꯖꯗꯕ ꯑꯗꯨꯒꯨꯝꯕ ꯃꯩꯇꯩꯁꯤꯡꯗ ꯑꯣꯟꯁꯤꯟ ꯑꯣꯟꯁꯤꯟꯗꯅ ꯑꯗꯨꯒꯨꯝꯕ ꯅꯣꯡꯃꯩꯅ ꯀꯥꯞꯇꯅ ꯍꯥꯠꯄ ꯑꯁꯦ, ꯃꯁꯤꯗꯤ ꯑꯩꯈꯣꯏ ꯃꯩꯇꯩꯒꯤ ꯃꯆꯥ ꯑꯃ ꯑꯣꯏꯅ ꯑꯩꯈꯣꯏ ꯌꯥꯝ ꯊꯤꯅ ꯅꯨꯡꯉꯥꯏꯇꯕ ꯐꯥꯎꯏ꯫ ꯃꯔꯝ ꯑꯁꯤꯅ ꯑꯁꯤꯒꯨꯝꯕ ꯊꯧꯗꯣꯛ ꯑꯁꯤ ꯇꯧꯕꯤꯒꯅꯨ꯫ ꯑꯩꯈꯣꯏ ꯑꯗꯨꯒꯨꯝꯕ ꯃ꯭ꯌꯥꯟꯃꯥꯔꯒꯤꯗꯒꯤ ꯆꯪꯉꯛꯄ ꯑꯗꯨꯒꯨꯝꯕ ꯃꯤꯂꯤꯇꯦꯟꯁꯤꯡꯅ, ꯑꯗꯨꯒꯨꯝꯕ ꯀꯩꯅꯣꯁꯤꯡꯅ, ꯏꯟꯗꯤꯌꯥꯟꯒꯤ ꯁꯤꯇꯤꯖꯟꯁꯨ ꯅꯠꯇꯕ ꯑꯗꯨꯒꯨꯝꯕꯁꯤꯡꯗꯨꯗ ꯏꯟꯗꯤꯌꯥꯟ ꯑꯥꯔꯃꯤꯁꯤꯡꯅ ꯁꯨꯠ ꯑꯦꯠ ꯁꯥꯏꯠꯇꯣ ꯑꯗꯨꯝ ꯇꯧꯕꯤꯌꯨ, ꯀꯩꯁꯨ ꯀꯥꯏꯗꯦ꯫ ꯑꯗꯨꯕꯨ ꯈꯨꯠꯂꯥꯏ ꯄꯥꯏꯗꯕ ꯑꯗꯨꯒꯨꯝꯕ ꯏꯆꯝ ꯆꯝꯖꯅ ꯄꯨꯛꯅꯤꯡꯗ ꯐꯥꯎꯕ ꯑꯩꯈꯣꯏ ꯃꯤꯄꯥꯏꯖꯕ ꯑꯦꯄ꯭ꯔꯤꯍꯦꯟꯁꯟ ꯑꯃ ꯑꯩꯈꯣꯏꯗ ꯂꯩꯔꯤꯕꯁꯤꯒꯤ ꯊꯣꯛꯆꯔꯛꯄ ꯑꯁꯤꯒꯤ ꯑꯗꯨꯒꯨꯝꯕ ꯍꯥꯠꯄꯤꯕꯁꯦ ꯇꯁꯦꯡꯅ ꯂꯥꯏꯕꯛ ꯊꯤꯕꯅꯤ ꯍꯥꯏꯕꯁꯤ ꯈ꯭ꯋꯥꯏ ꯄꯨꯝꯅꯃꯛꯇ ꯊꯝꯖꯒꯦ꯫ ꯂꯣꯏꯅꯅ ꯃꯦꯗꯤꯌꯥꯒꯤ, ꯑꯩꯈꯣꯏꯒꯤ ꯅꯦꯁꯅꯦꯜ ꯃꯦꯗꯤꯌꯥꯁꯤꯡꯗ, ꯑꯗꯨꯒ ꯅꯣꯔꯠ ꯏꯁꯀꯤ ꯃꯦꯗꯤꯌꯥꯁꯤꯡꯗ ꯑꯗꯨꯒꯨꯝꯕ ꯃꯤꯂꯤꯇꯦꯟꯁꯤꯡ ꯑꯗꯨꯅ ꯂꯥꯟꯅ ꯄ꯭ꯔꯣꯄꯥꯒꯦꯟꯗꯥ ꯇꯧꯔꯀꯥꯟꯗ ꯅꯟ ꯇ꯭ꯔꯥꯏꯕ ꯑꯃꯁꯨꯡ ꯇ꯭ꯔꯥꯏꯕꯀ ꯑꯩꯈꯣꯏꯒꯤ ꯃꯨꯛꯅꯕꯗꯧꯅ, ꯃꯩꯇꯩꯅ ꯇ꯭ꯔꯥꯏꯕ ꯍꯥꯠꯄꯤꯕꯗꯧꯅ ꯇꯧꯕ, ꯑꯗꯨꯒ ꯑꯁꯦꯡꯕꯗꯤ ꯏꯟ ꯔꯤꯌꯦꯂꯤꯇꯤꯗꯗꯤ ꯑꯗꯨꯒꯨꯝꯕ ꯈꯨꯠꯂꯥꯏ ꯄꯥꯏꯕꯁꯤꯡꯗꯨꯅ ꯃꯇꯤꯛ ꯆꯥꯅ ꯄꯥꯏꯕ, ꯃꯣꯏꯒꯤ ꯇꯣꯉꯥꯟ ꯇꯣꯉꯥꯟꯕ ꯇꯣꯞ ꯑꯣꯐꯤꯁꯤꯌꯦꯜ ꯃꯌꯥꯝ ꯑꯃꯅ ꯑꯦꯝꯕꯨꯂꯦꯟꯁꯇ ꯈꯨꯠꯂꯥꯏ ꯄꯨꯔꯀꯥꯟꯗ ꯃꯈꯣꯏꯒꯤ ꯃꯤꯂꯤꯇꯦꯟꯁꯤꯡꯗ ꯄꯤꯔꯀꯥꯟꯗ ꯃꯩꯇꯩ ꯍꯥꯠꯍꯟꯕ, ꯑꯗꯨꯒꯨꯝꯕ ꯃꯌꯥꯝ ꯑꯃ ꯍꯧꯖꯤꯛ ꯆꯠꯊꯔꯤ꯫ ꯑꯗꯨꯕꯨ ꯃꯩꯇꯩꯗꯤ ꯆꯨꯝꯅꯈꯛꯀꯤ ꯊꯣꯛꯂꯛꯑꯒ ꯄ꯭ꯔꯣꯇꯦꯁ ꯇꯧꯖꯕꯗꯅꯤ꯫ ꯃꯁꯤꯗ ꯑꯣꯟꯁꯤꯜꯂꯒ ꯑꯗꯨꯒꯨꯝꯕ ꯏꯟꯗꯤꯌꯥꯟ ꯑꯥꯔꯃꯤꯅ ꯅꯣꯡꯃꯩꯅ ꯀꯥꯞꯄ ꯍꯥꯏꯕꯁꯦ ꯃꯁꯤꯗꯤ ꯁꯨꯡꯇꯧ ꯇꯧꯍꯟꯅꯤꯡꯗꯦ ꯍꯥꯏꯕꯁꯤ ꯈ꯭ꯋꯥꯏ ꯄꯨꯝꯅꯃꯛꯇ ꯊꯝꯖꯒꯦ꯫ ꯍꯥꯏꯔꯤꯕ ꯃꯦꯒꯤ ꯇꯥꯡ 3ꯗꯒꯤ ꯑꯗꯨꯒꯨꯝꯕ ꯊꯣꯛꯍꯟꯅꯤꯡꯗꯕ ꯊꯧꯗꯣꯛ ꯊꯣꯛꯄꯁꯦ ꯉꯁꯤ ꯐꯥꯎꯕꯗ ꯂꯩꯔꯤꯕ ꯇꯣꯉꯥꯟ ꯇꯣꯉꯥꯟꯕ ꯃꯅꯤꯄꯨꯔꯒꯤ ꯁꯤꯚꯤꯜ ꯁꯣꯁꯥꯏꯇꯤ ꯇꯨꯃꯤꯟ ꯇꯨꯃꯤꯟꯅ ꯂꯩꯁꯟꯕꯁꯤ ꯇꯁꯦꯡꯅ ꯅꯨꯡꯉꯥꯏꯇꯦ꯫ ꯃꯅꯤꯄꯨꯔ ꯂꯩꯉꯥꯛꯁꯨ ꯅꯨꯃꯤꯠꯇꯨꯗ, ꯊꯣꯛꯏꯕ ꯅꯨꯃꯤꯠꯇꯨꯃꯛꯇꯨꯗ ꯑꯩꯈꯣꯏꯒꯤ ꯔꯤꯏꯟꯐꯣꯔꯁꯃꯦꯟ ꯑꯩꯈꯣꯏ ꯀꯝꯄꯅꯤ ꯇꯔꯦꯠ ꯅꯤꯄꯥꯟ ꯇꯧꯔꯀꯥꯟꯗ ꯈꯨꯗꯛꯇ ꯂꯥꯛꯁꯤꯜꯂꯝꯕ ꯌꯥꯕꯗꯨ, ꯑꯗꯨꯒꯨꯝꯕ ꯈꯨꯠꯂꯥꯏ ꯄꯥꯏꯕ ꯀꯨꯀꯤꯁꯤꯡ ꯑꯗꯨꯗ ꯐ꯭ꯔꯤ ꯊꯥꯔꯒ ꯃꯩꯇꯩ ꯍꯥꯠꯍꯟꯕꯗꯒꯤ ꯑꯁꯤꯒꯨꯝꯕ ꯊꯣꯛꯏꯕ ꯊꯧꯗꯣꯛꯅꯤ꯫ ꯃꯔꯝ ꯑꯁꯤꯅ ꯃꯅꯤꯄꯨꯔ ꯂꯩꯉꯥꯛꯅ ꯃꯁꯤꯒꯤ ꯔꯦꯁꯄꯣꯟꯁꯤꯕꯜ ꯄꯨꯝꯅꯃꯛꯁꯦ ꯄꯨꯐꯝ ꯊꯣꯛꯏ꯫ ꯃꯔꯝ ꯑꯁꯤꯅ ꯂꯩꯔꯤꯕ ꯃꯅꯤꯄꯨꯔ ꯂꯩꯉꯥꯛ ꯑꯃꯁꯨꯡ ꯍꯧꯖꯤꯛꯇꯤ ꯍꯧꯈ꯭ꯔꯕꯅꯤꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯂꯩꯔꯤꯕ ꯇꯣꯉꯥꯟ ꯇꯣꯉꯥꯟꯕ ꯆꯤꯐꯁꯤꯡ, ꯑꯗꯨꯒ ꯇꯣꯉꯥꯟ ꯇꯣꯉꯥꯟꯕ ꯑꯩꯈꯣꯏꯒꯤ ꯆꯔꯆ ꯑꯣꯔꯒꯅꯥꯏꯖꯦꯁꯟꯁꯤꯡ, ꯇꯣꯉꯥꯟ ꯇꯣꯉꯥꯟꯕ ꯂꯩꯔꯤꯕ ꯂꯥꯏꯅꯤꯡꯒꯤ ꯂꯨꯆꯤꯡꯕꯁꯤꯡ ꯃꯌꯥꯝ ꯄꯨꯟꯅ ꯇꯥꯁꯤꯜꯂꯀꯥꯟꯗ ꯑꯁꯤꯒꯨꯝꯕ ꯊꯣꯛꯍꯟꯅꯤꯡꯗꯕ ꯊꯧꯗꯣꯛꯁꯦ ꯃꯇꯨꯡꯗ ꯑꯃꯨꯛ ꯍꯟꯅ ꯊꯣꯛꯇꯅꯕ ꯑꯩꯈꯣꯏ ꯄꯨꯟꯅ ꯍꯣꯠꯅꯕꯤꯐꯝ ꯊꯣꯛꯏ ꯍꯥꯏꯕꯁꯤ ꯑꯩꯈꯣꯏꯒꯤ Development and Protection United Volunteer Organization ꯅꯝꯕꯣꯜꯒꯤ ꯃꯥꯏꯀꯩꯗꯒꯤ ꯑꯄꯤꯜ ꯇꯧꯖꯔꯤ꯫ ꯂꯩꯈꯤꯗ꯭ꯔꯕ ꯃꯩꯇꯩꯒꯤ ꯃꯄꯥꯔꯤ ꯑꯊꯧꯕ ꯂꯩꯈꯤꯗ꯭ꯔꯕ ꯕꯤꯌꯥꯁ ꯅꯤꯡꯊꯧꯖꯝ ꯍꯥꯏꯔꯤꯕ ꯑꯊꯧꯕ ꯑꯁꯤ ꯌꯥꯝꯅ ꯐꯕ ꯑꯗꯨꯒꯨꯝꯕ ꯑꯩꯈꯣꯏꯒꯤ ꯃꯄꯥꯔꯤ ꯑꯃꯅꯤ꯫ ꯃꯍꯥꯛ ꯄ꯭ꯂꯦꯌꯥꯔ ꯑꯃꯅꯤ, ꯊꯥꯡ ꯇꯥꯒꯤ ꯄ꯭ꯂꯦꯌꯥꯔ ꯑꯃꯅꯤ꯫ ꯆꯦꯟꯅꯥꯏꯗ 2019ꯗ ꯄꯥꯡꯊꯣꯛꯄ ꯑꯗꯨꯒꯨꯝꯕ ꯊꯥꯡ ꯇꯥ ꯆꯦꯝꯄꯤꯌꯟꯁꯤꯞꯇ ꯃꯍꯥꯛꯅ ꯒꯣꯜ ꯃꯦꯗꯜ ꯂꯧꯈꯤ꯫ ꯂꯣꯏꯅ ꯂꯣꯏꯅꯅ ꯀꯣꯜꯀꯇꯥꯗ 2022ꯗ ꯄꯥꯡꯊꯣꯛꯄ ꯑꯗꯨꯒꯨꯝꯕ ꯊꯥꯡ ꯇꯥ ꯆꯦꯝꯄꯤꯌꯟꯁꯤꯞꯇ ꯁꯤꯜꯚꯔ ꯃꯦꯗꯜ ꯂꯧꯕ ꯑꯗꯨꯒꯨꯝꯕ ꯑꯊꯧꯕ ꯃꯄꯥꯔꯤ, ꯊꯧꯅꯥ ꯐꯕ ꯑꯗꯨꯒꯨꯝꯕ ꯃꯄꯥꯔꯤ ꯑꯃꯅꯤ ꯍꯥꯏꯕꯁꯤꯁꯨ ꯂꯩꯕꯥꯛ ꯃꯌꯥꯝꯗ ꯄꯥꯎꯗꯝꯖꯔꯤ꯫